ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯗꯨꯔꯥꯟ ꯀꯞ 2025ꯒꯤ ꯏꯝꯐꯥꯜ ꯂꯦꯒ ꯍꯌꯦꯡꯗꯒꯤ ꯏꯝꯐꯥꯜꯒꯤ ꯈꯨꯃꯟ ꯂꯝꯄꯥꯛ ꯃꯦꯟ ꯁ꯭ꯇꯦꯗꯤꯌꯝꯗ ꯍꯧꯔꯒꯅꯤ꯫ ꯀꯦꯟꯗ꯭ꯔꯒꯤ ꯁꯤꯛꯁꯥ ꯃꯟꯇ꯭ꯔꯤ ꯙꯔꯃꯦꯟꯗ꯭ꯔ ꯄ꯭ꯔꯙꯥꯟꯅ ꯃꯅꯤꯄꯨꯔꯒꯤ ꯇꯣꯉꯥꯟ ꯇꯣꯉꯥꯟꯕ ꯖꯤꯂꯥꯁꯤꯡꯗ ꯚꯔꯆꯨꯑꯦꯜ ꯑꯣꯏꯅ ꯁ꯭ꯀꯨꯜ ꯑꯃꯁꯨꯡ ꯍꯣꯁꯇꯦꯜꯁꯤꯡ ꯁꯥꯅꯅꯕ ꯎꯔꯦꯞ ꯎꯌꯨꯡ ꯇꯝꯈ꯭ꯔꯦ꯫ ꯃꯐꯝ ꯀꯌꯥꯗ ꯂꯝ ꯈꯣꯞꯆꯤꯟꯗꯨꯅ ꯁꯥꯖꯤꯜꯂꯤꯕꯁꯤꯡ ꯇꯛꯊꯣꯛꯄꯒꯤ ꯊꯕꯛ ꯂꯦꯞꯇꯅ ꯆꯠꯊꯔꯤ꯫ ꯃꯅꯤꯄꯨꯔꯗ ꯉꯁꯤ ꯃꯤꯑꯣꯏ ꯑꯃꯈꯛ ꯀꯣꯚꯤꯗ-19 ꯄꯣꯖꯤꯇꯤꯚ ꯑꯣꯏꯈꯤ, ꯑꯦꯛꯇꯤꯚ ꯀꯦꯁ 14 ꯂꯩꯔꯤ꯫ ꯑꯃꯁꯨꯡ ꯀꯦꯟꯗ꯭ꯔꯅ ꯍꯥꯏꯔꯤ, ꯀꯨꯝꯖꯥ 2027ꯀꯤ ꯃꯥꯔꯆ ꯐꯥꯎꯕꯒꯤ ꯃꯅꯨꯡꯗ ꯂꯩꯕꯥꯛ ꯑꯁꯤꯗ ꯖꯟ ꯑꯧꯁꯥꯙꯤ ꯀꯦꯟꯗ꯭ꯔ 25,000 ꯍꯥꯡꯗꯣꯛꯅꯕ ꯄꯥꯟꯗꯝ ꯊꯝꯂꯤ꯫ ꯃꯥꯂꯦꯝꯒꯤ ꯈ꯭ꯋꯥꯏꯗꯒꯤ ꯂꯤꯕꯗ ꯑꯍꯨꯝꯁꯨꯕ ꯑꯃꯁꯨꯡ ꯑꯦꯁꯤꯌꯥꯒꯤ ꯈ꯭ꯋꯥꯏꯗꯒꯤ ꯂꯤꯔꯕ ꯐꯨꯠꯕꯣꯜ ꯇꯣꯔꯅꯥꯃꯦꯟ ꯑꯣꯏꯔꯤꯕ ꯏꯟꯗꯤꯌꯟ ꯑꯣꯏꯜ ꯗꯨꯔꯥꯟ ꯀꯞ 2025ꯒꯤ ꯏꯝꯐꯥꯜ ꯂꯦꯒ ꯍꯌꯦꯡꯗꯒꯤ ꯏꯝꯐꯥꯜꯒꯤ ꯈꯨꯃꯟ ꯂꯝꯄꯥꯛ ꯃꯦꯟ ꯁ꯭ꯇꯦꯗꯤꯌꯝꯗ ꯍꯧꯔꯒꯅꯤ꯫ ꯃꯁꯤꯒꯤ ꯃꯇꯥꯡꯗ ꯄꯥꯎꯗꯝ ꯑꯃ꯫ 134ꯁꯨꯕ ꯏꯟꯗꯤꯌꯟ ꯑꯣꯏꯜ ꯗꯨꯔꯥꯟ ꯀꯞꯀꯤ ꯏꯝꯐꯥꯜ ꯂꯦꯒ ꯍꯌꯦꯡ ꯚꯥꯔꯠꯀꯤ ꯏꯅꯥꯛ ꯈꯨꯜꯂꯕ ꯀꯂꯥ ꯁꯪꯁꯀ꯭ꯔꯤꯇꯤꯒ ꯂꯣꯏꯅꯅ ꯏꯝꯐꯥꯜꯒꯤ ꯈꯨꯃꯟ ꯂꯝꯄꯥꯛ ꯃꯦꯟ ꯁ꯭ꯇꯦꯗꯤꯌꯝꯗ ꯍꯧꯔꯒꯅꯤ꯫ ꯍꯧꯗꯣꯛꯄꯒꯤ ꯊꯧꯔꯝꯗ ꯔꯥꯖ꯭ꯌꯄꯥꯜ ꯑꯖꯌ ꯀꯨꯃꯥꯔ ꯚꯜꯂꯥ ꯁꯔꯨꯛ ꯌꯥꯔꯕ ꯌꯥꯏ꯫ ꯏꯟꯗꯤꯌꯟ ꯑꯥꯔꯃꯤ ꯑꯃꯁꯨꯡ ꯃꯅꯤꯄꯨꯔ ꯁꯔꯀꯥꯔꯒꯤ Department of Youth Affairs and Sportsꯅ ꯄꯨꯟꯅ ꯁꯤꯟꯕ ꯇꯣꯔꯅꯥꯃꯦꯟ ꯑꯁꯤ ꯃꯄꯨꯡ ꯐꯥꯅ ꯅꯤꯡꯊꯤꯖꯅ ꯄꯥꯡꯊꯣꯛꯅꯕꯒꯤꯗꯃꯛ ꯁꯦꯝ ꯁꯥꯕ ꯂꯣꯏꯔꯦ꯫ ꯍꯧꯗꯣꯛꯄꯒꯤ ꯊꯧꯔꯝꯗ ꯃꯅꯤꯄꯨꯔꯒꯤ ꯖꯒꯣꯏ ꯏꯁꯩ, ꯚꯪꯒ꯭ꯔꯥ, ꯀꯂꯥꯔꯤꯌꯥꯄꯌꯥꯠꯇꯨ, ꯀ꯭ꯔꯥꯚ ꯃꯒꯥ ꯃꯥꯔꯁꯦꯜ ꯑꯥꯔꯠꯁ, ꯑꯁꯥꯝ ꯔꯥꯏꯐꯜꯁ ꯑꯃꯁꯨꯡ ꯏꯟꯗꯤꯌꯟ ꯑꯥꯔꯃꯤꯒꯤ ꯕꯦꯟ ꯗꯤꯁꯄ꯭ꯂꯦ, ꯁ꯭ꯀꯥꯏ ꯗꯥꯏꯚꯤꯡ, ꯏꯟꯗꯤꯌꯟ ꯑꯥꯔꯃꯤꯒꯤ ꯍꯦꯂꯤꯀꯣꯞꯇꯔꯅ ꯐ꯭ꯂꯥꯏ ꯕꯥꯏ ꯄꯥꯁꯅꯆꯤꯡꯕ ꯎꯠꯀꯅꯤ꯫ ꯏꯟꯗꯤꯌꯟ ꯑꯣꯏꯜ ꯗꯨꯔꯥꯟ ꯀꯞ ꯑꯁꯤ ꯁꯣꯅꯤ ꯁ꯭ꯄꯣꯔꯠꯁ ꯅꯦꯠꯋꯥꯔꯛ ꯑꯃꯁꯨꯡ ꯁꯣꯅꯤ ꯂꯤꯚꯅ ꯂꯥꯏꯚ ꯇꯧꯗꯨꯅ ꯁꯟꯗꯣꯛꯀꯅꯤ꯫ ꯏꯝꯐꯥꯜ ꯂꯦꯒ ꯑꯁꯤꯗ ꯇꯤꯝ ꯃꯔꯤ, ꯍꯥꯏꯕꯗꯤ North Eastern Reorganising Cultural Association Football Club, NEROCA FC, Tiddim Road Athletic Union Football Club, TRAU FC, Real Kashmir Football Club ꯑꯃꯁꯨꯡ ꯏꯟꯗꯤꯌꯟ ꯅꯦꯚꯤ ꯐꯨꯠꯕꯣꯜ ꯇꯤꯝꯅ ꯑꯊꯣꯏ ꯑꯍꯦꯟ ꯇꯥꯟꯅꯒꯅꯤ꯫ ꯔꯤꯌꯦꯜ ꯀꯥꯁꯃꯤꯔ FC ꯑꯃꯁꯨꯡ ꯏꯟꯗꯤꯌꯟ ꯅꯦꯚꯤ ꯐꯨꯠꯕꯣꯜ ꯇꯤꯝ ꯏꯝꯐꯥꯜꯗ ꯊꯨꯡꯂꯗꯨꯅ ꯂꯩꯔꯦ꯫ ꯒ꯭ꯔꯨꯞ Fꯀꯤ ꯑꯍꯥꯟꯕ ꯃꯦꯆ ꯍꯌꯦꯡ ꯅꯨꯡꯊꯤꯜ ꯄꯨꯡ 4 ꯇꯥꯕ ꯃꯇꯝꯗ ꯅꯦꯔꯣꯀꯥ FC ꯑꯃꯁꯨꯡ ꯇ꯭ꯔꯥꯎ FC ꯁꯥꯟꯅꯔꯒꯅꯤ꯫ ꯑꯅꯤꯁꯨꯕ ꯃꯦꯆꯅ ꯒ꯭ꯔꯥꯎꯟ ꯑꯁꯤꯃꯛꯇꯗ ꯑꯥꯒꯁ 1ꯗ ꯏꯟꯗꯤꯌꯟ ꯅꯦꯚꯤ ꯐꯨꯠꯕꯣꯜ ꯇꯤꯝꯒ ꯔꯤꯌꯦꯜ ꯀꯥꯁꯃꯤꯔ FCꯒ ꯁꯥꯟꯅꯒꯅꯤ꯫ ꯍꯌꯦꯡ ꯍꯧꯗꯣꯛꯄꯒꯤ ꯊꯧꯔꯝ ꯁꯥꯟꯅ ꯈꯣꯠꯅꯕꯕꯨ ꯅꯨꯡꯁꯤꯖꯕ ꯂꯝꯗꯝ ꯑꯁꯤꯒꯤ ꯃꯤꯌꯥꯝꯒꯤ ꯄꯨꯛꯅꯤꯡ ꯆꯤꯡꯁꯤꯟꯅꯕ ꯑꯃꯁꯨꯡ ꯃꯤꯌꯥꯝꯒꯤ ꯊꯃꯣꯏꯗ ꯀꯥꯎꯉꯝꯗꯅ ꯂꯩꯍꯧꯅꯕ ꯁꯤꯜꯂꯤ ꯂꯥꯡꯂꯤꯕꯁꯤꯡꯅ ꯍꯣꯠꯅꯔꯤ꯫ ꯑꯗꯨꯝ ꯑꯣꯏꯅꯃꯛ, ꯍꯧꯈꯤꯕ ꯃꯇꯝ ꯈꯔ ꯑꯁꯤꯗ ꯅꯣꯡ ꯂꯦꯞꯇꯅ ꯆꯨꯕꯅ ꯁꯥꯟꯅꯕꯕꯨ ꯄꯥꯝꯖꯕ ꯃꯤꯌꯥꯝꯒꯤ ꯋꯥꯈꯜꯂꯣꯟꯗ ꯀꯔꯤ ꯐꯥꯎꯔꯤ ꯍꯥꯏꯕꯗꯨꯗꯤ ꯌꯦꯡꯈꯤꯁꯤ꯫ ꯑꯥꯀꯥꯁꯕꯥꯅꯤ ꯏꯝꯐꯥꯜꯒꯤ ꯄꯥꯎꯒꯤꯗꯃꯛ ꯁ꯭ꯄꯣꯔꯠꯁ ꯗꯦꯁꯛꯇꯒꯤ ꯋꯥꯍꯦꯡꯕꯝ ꯔꯥꯖꯦꯁ꯫ ꯇꯣꯔꯅꯥꯃꯦꯟꯠ ꯑꯁꯤꯒꯤ ꯌꯦꯡꯂꯒ ꯃꯅꯤꯄꯨꯔ ꯄꯨꯂꯤꯁ ꯇ꯭ꯔꯥꯐꯤꯛ ꯀꯟꯇ꯭ꯔꯣꯜ ꯋꯤꯡꯅ ꯂꯝꯕꯤ ꯆꯠꯊꯣꯛ ꯆꯠꯁꯤꯟꯗ ꯑꯍꯣꯡꯕ ꯈꯔ ꯊꯝꯂꯦ꯫ ꯃꯁꯤꯒꯤ ꯃꯇꯨꯡ ꯏꯟꯅ ꯃꯦꯆ ꯂꯩꯕ ꯅꯨꯃꯤꯠꯁꯤꯡꯗ ꯄꯟꯗꯣꯟ ꯀ꯭ꯔꯣꯁꯤꯡꯗꯒꯤ MMTA ꯕꯅ꯭ꯌꯥꯟ ꯇ꯭ꯔꯤ ꯀ꯭ꯔꯣꯁꯤꯡ ꯐꯥꯎꯕ ꯒꯥꯔꯤ ꯆꯠꯊꯣꯛ ꯆꯠꯁꯤꯟꯗ ꯑꯊꯤꯡꯕ ꯂꯩꯒꯅꯤ꯫ ꯏꯟꯗꯣꯔ ꯁ꯭ꯇꯦꯗꯤꯌꯝ, ꯁ꯭ꯋꯤꯃꯤꯡ ꯄꯨꯜ ꯑꯃꯁꯨꯡ ꯀꯥꯡꯁꯪꯒꯤ ꯃꯅꯥꯛ ꯅꯛꯄꯗ ꯍꯥꯡꯂꯤꯕ ꯄꯥꯔꯀꯤꯡ ꯑꯦꯔꯤꯌꯥꯗ ꯒꯥꯔꯤ ꯈꯥꯝꯒꯗꯕꯁꯤꯡꯅ ꯃꯦꯟ ꯁ꯭ꯇꯦꯗꯤꯌꯝꯒꯤ ꯒꯦꯠ ꯅꯝꯕꯔ 2ꯗꯒꯤ ꯆꯪꯂꯛꯀꯗꯕꯅꯤ꯫ ꯈꯣꯡꯅ ꯂꯥꯛꯄꯁꯤꯡꯅ ꯍꯣꯀꯤ ꯁ꯭ꯇꯦꯗꯤꯌꯝ ꯒꯦꯠ ꯅꯝꯕꯔ 3 ꯑꯃꯗꯤ ꯕꯥꯁꯀꯦꯠꯕꯣꯜ ꯀꯣꯔꯠ ꯒ꯭ꯔꯥꯎꯟꯗ ꯈꯥꯝꯒꯗꯕ ꯃꯤꯑꯣꯏꯁꯤꯡꯅ ꯒꯦꯠ ꯅꯝꯕꯔ 5 ꯑꯃꯗꯤ 9 IRB ꯒꯦꯠꯁꯤꯡ ꯑꯁꯤꯗ ꯆꯪꯂꯛꯀꯗꯕꯅꯤ ꯍꯥꯏꯔꯤ꯫ ꯈꯨꯃꯟ ꯂꯝꯄꯥꯛ ꯃꯦꯟ ꯁ꯭ꯇꯦꯗꯤꯌꯝꯒꯤ ꯃꯄꯥꯟꯗ ꯑꯈꯟꯅꯅ ꯍꯥꯡꯂꯤꯕ ISBT ꯔꯥꯎ ꯒ꯭ꯔꯥꯎꯟ ꯑꯃꯁꯨꯡ NCC ground, DM ꯌꯨꯅꯤꯚꯔꯁꯤꯇꯤꯒꯤ ꯀꯦꯝꯄꯁꯇꯁꯨ ꯃꯤꯌꯥꯝꯅ ꯒꯥꯔꯤꯁꯤꯡ ꯊꯝꯕ ꯌꯥꯒꯅꯤ ꯍꯥꯏꯔꯤ꯫ ꯍꯌꯦꯡꯒꯤ ꯑꯣꯏꯅ ꯅꯨꯃꯤꯠ ꯌꯨꯡꯕ ꯃꯇꯨꯡ ꯄꯨꯡ 1 ꯇꯥꯕꯗꯒꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯀꯤ ꯒꯦꯠ ꯍꯥꯡꯒꯅꯤ ꯍꯥꯏꯔꯤ꯫ ꯀꯦꯟꯗ꯭ꯔꯒꯤ ꯁꯤꯛꯁꯥ ꯃꯟꯇ꯭ꯔꯤ ꯙꯔꯃꯦꯟꯗ꯭ꯔ ꯄ꯭ꯔꯙꯥꯟꯅ ꯉꯁꯤ ꯙꯔꯇꯤ ꯑꯥꯕꯥ ꯖꯟꯖꯥꯇꯤꯌꯥ ꯒ꯭ꯔꯥꯝ ꯎꯠꯀꯥꯔꯁ ꯑꯚꯤꯌꯥꯟ ꯑꯃꯁꯨꯡ ꯄ꯭ꯔꯙꯥꯟ ꯃꯟꯇ꯭ꯔꯤ ꯖꯟꯖꯥꯇꯤꯌꯥ ꯑꯥꯗꯤꯕꯥꯁꯤ ꯅ꯭ꯌꯥꯌ ꯃꯍꯥ ꯑꯚꯤꯌꯥꯟꯒꯤ ꯃꯈꯥꯗ ꯃꯅꯤꯄꯨꯔꯒꯤ ꯇꯣꯉꯥꯟ ꯇꯣꯉꯥꯟꯕ ꯖꯤꯂꯥꯁꯤꯡꯗ ꯚꯔꯆꯨꯑꯦꯜ ꯑꯣꯏꯅ ꯁ꯭ꯀꯨꯜ ꯑꯃꯁꯨꯡ ꯍꯣꯁꯇꯦꯜꯁꯤꯡ ꯁꯥꯅꯅꯕ ꯎꯔꯦꯞ ꯎꯌꯨꯡ ꯇꯝꯈ꯭ꯔꯦ꯫ ꯙꯔꯇꯤ ꯑꯥꯕꯥꯁ ꯑꯚꯤꯌꯥꯟꯒꯤ ꯃꯈꯥꯗ ꯕꯤꯁꯅꯨꯄꯨꯔ ꯖꯤꯂꯥꯒꯤ ꯅꯝꯕꯣꯜ ꯁꯥꯕꯜ ꯂꯩꯀꯥꯏꯗ ꯅꯥꯔꯤ ꯀꯜꯌꯥ ꯕꯤꯗ꯭ꯌꯥꯂꯌꯒꯤ ꯍꯣꯁꯇꯦꯜ ꯁꯥꯅꯅꯕ ꯊꯧꯔꯥꯡ ꯄꯥꯏꯈꯠꯂꯦ꯫ ꯃꯁꯤꯅ ꯆꯤꯡꯒꯤ ꯃꯍꯩꯔꯣꯏꯁꯤꯡꯗ ꯀꯥꯟꯅꯕ ꯀꯌꯥ ꯐꯪꯍꯜꯂꯒꯅꯤ꯫ ꯕꯤꯁꯅꯨꯄꯨꯔ ꯖꯤꯂꯥꯒꯤ ꯗꯦꯄꯨꯇꯤ ꯀꯃꯤꯁꯅꯔ ꯄꯨꯖꯥ ꯑꯦꯂꯥꯡꯕꯝꯁꯨ ꯚꯔꯆꯨꯑꯦꯜ ꯑꯣꯏꯅ ꯎꯔꯦꯞ ꯎꯌꯨꯡ ꯇꯝꯕꯒꯤ ꯊꯧꯔꯝ ꯑꯗꯨꯗ ꯁ꯭ꯀꯨꯜ ꯑꯁꯤꯒꯤ ꯀꯦꯝꯄꯁꯇ ꯁꯔꯨꯛ ꯌꯥꯈꯤ꯫ ꯊꯧꯔꯝ ꯑꯗꯨꯗ ꯋꯥ ꯉꯥꯡꯕꯗ ꯁ꯭ꯔꯤꯃꯇꯤ ꯄꯨꯖꯥꯅ ꯍꯥꯏ, ꯁꯤꯛꯁꯥꯒꯤ ꯂꯝꯗ ꯑꯈꯟꯅꯕ ꯃꯤꯠꯌꯦꯡ ꯆꯪꯗꯨꯅ ꯀꯦꯟꯗ꯭ꯔ ꯁꯔꯀꯥꯔꯅ ꯄꯥꯏꯈꯠꯂꯛꯂꯤꯕ ꯈꯣꯡꯊꯥꯡ ꯑꯁꯤ ꯄꯨꯛꯅꯤꯡ ꯊꯧꯒꯠꯅꯤꯡꯉꯥꯏꯅꯤ꯫ ꯑꯐꯕ ꯃꯍꯩꯔꯣꯏꯁꯤꯡ ꯁꯦꯝꯒꯠꯄꯅ ꯍꯦꯟꯅ ꯆꯥꯎꯈꯠꯄ ꯇꯨꯡꯂꯝꯆꯠ ꯑꯃ ꯄꯨꯔꯛꯄ ꯉꯝꯒꯗꯧꯔꯤꯕꯅꯤ꯫ ꯃꯈꯥ ꯇꯥꯅꯁꯨ ꯁꯤꯛꯁꯥꯒꯤ ꯂꯝꯗ ꯑꯍꯦꯟꯕ ꯃꯤꯠꯌꯦꯡ ꯆꯪꯍꯟꯅꯤꯡꯕꯒꯤ ꯑꯄꯥꯝꯕ ꯗꯦꯄꯨꯇꯤ ꯀꯃꯤꯁꯅꯔꯅ ꯐꯣꯡꯗꯣꯛꯈꯤ꯫ ꯁ꯭ꯔꯤ ꯙꯔꯃꯦꯟꯗ꯭ꯔ ꯄ꯭ꯔꯙꯥꯟꯅ ꯀꯥꯡꯄꯣꯛꯄꯤ ꯖꯤꯂꯥꯒꯤ IT ꯔꯣꯗꯇ ꯂꯩꯕ ꯇꯤ ꯕꯥꯏꯆꯨꯡꯗꯁꯨ ꯍꯣꯁꯇꯦꯜ ꯑꯃ ꯁꯥꯅꯅꯕ ꯚꯔꯆꯨꯑꯦꯜ ꯑꯣꯏꯅ ꯎꯔꯦꯞ ꯎꯌꯨꯡ ꯇꯝꯈꯤ꯫ ꯊꯧꯔꯝ ꯑꯗꯨꯗ ꯀꯦꯟꯗ꯭ꯔꯒꯤ ꯁꯤꯛꯁꯥ ꯔꯥꯖ꯭ꯌ ꯃꯟꯇ꯭ꯔꯤ ꯏꯟꯗꯤꯄꯦꯟꯗꯦꯟꯠ ꯆꯔꯆ ꯖꯌꯟꯠ ꯆꯧꯙꯨꯔꯤ ꯑꯃꯁꯨꯡ ꯂꯣꯛ ꯁꯚꯥꯒꯤ MP Alfred ꯀꯟꯉꯝ ꯑꯥꯔꯊꯔ ꯁꯔꯨꯛ ꯌꯥꯈꯤ꯫ ꯃꯅꯤꯄꯨꯔꯒꯤ ꯇꯣꯉꯥꯟ ꯇꯣꯉꯥꯟꯕ ꯇꯝꯄꯥꯛꯀꯤ ꯖꯤꯂꯥꯁꯤꯡꯗ ꯂꯩꯕ ꯃꯔꯨꯑꯣꯏꯅ ꯃꯤꯌꯥꯝꯒꯤ ꯑꯣꯏꯕ ꯃꯐꯝꯁꯤꯡꯗ ꯑꯥꯏꯟꯒꯤ ꯋꯥꯡꯃꯗ ꯂꯝ ꯈꯣꯞꯆꯤꯟꯗꯨꯅ ꯌꯨꯝ ꯀꯩ ꯁꯥꯖꯤꯟꯕ ꯑꯃꯗꯤ ꯃꯤꯌꯥꯝꯅ ꯆꯠꯊꯣꯛ ꯆꯠꯁꯤꯟ ꯇꯧꯅꯔꯤꯕ ꯐꯨꯠꯄꯥꯠꯁꯤꯡꯗ ꯑꯌꯥꯕ ꯌꯥꯎꯗꯅ ꯗꯨꯀꯥꯟ ꯇꯞꯊꯣꯛꯄꯅꯆꯤꯡꯕꯁꯤꯡ ꯁꯔꯀꯥꯔꯅ ꯏꯚꯤꯛꯁꯟꯒꯤ ꯊꯕꯛ ꯆꯠꯊꯔꯤ꯫ ꯃꯁꯤ Manipur Public Premises Eviction of Unauthorized Occupants Act 1978ꯒꯤ ꯃꯈꯥꯗ ꯆꯠꯊꯕꯅꯤ ꯑꯃꯁꯨꯡ ꯁꯙꯥꯔꯟ ꯃꯤꯌꯥꯝꯒꯤ ꯈꯨꯗꯣꯡꯆꯥꯅꯕ ꯄꯥꯏꯈꯠꯂꯛꯄ ꯈꯣꯡꯊꯥꯡ ꯑꯃꯅꯤ꯫ ꯃꯁꯤꯒꯤ ꯃꯇꯥꯡꯗ ꯄꯥꯎꯗꯝ ꯑꯃ꯫ The Manipur Public Premises Eviction of Unauthorized Occupants Act 1978 ꯑꯁꯤꯒꯤ ꯃꯈꯥꯗ ꯗꯤꯁꯇ꯭ꯔꯤꯛ ꯑꯦꯗꯃꯤꯅꯤꯁꯇ꯭ꯔꯦꯁꯟꯁꯤꯡꯅ ꯃꯔꯤ ꯂꯩꯅꯕꯁꯤꯡꯗ ꯃꯥꯡꯖꯧꯅꯅ ꯈꯪꯍꯜꯂꯕ ꯃꯇꯨꯡ, ꯀꯔꯤꯒꯨꯝꯕ ꯑꯌꯥꯕ ꯌꯥꯎꯗꯅ ꯁꯦꯝꯖꯤꯟ ꯁꯥꯖꯤꯜꯂꯤꯕ ꯃꯐꯝꯁꯤꯡ ꯑꯁꯤꯕꯨ ꯏꯚꯤꯛꯁꯟ ꯇꯧꯕꯒꯤ ꯈꯣꯡꯊꯥꯡ ꯑꯁꯤꯗ ꯃꯥꯏꯀꯩ ꯀꯌꯥꯗꯒꯤ ꯊꯥꯒꯠꯄ ꯐꯣꯡꯗꯣꯛꯅꯔꯛꯂꯤ꯫ ꯁꯔꯀꯥꯔꯒꯤ ꯈꯣꯡꯊꯥꯡ ꯑꯁꯤꯒꯤ ꯃꯈꯥꯗ ꯏꯝꯐꯥꯜ ꯏꯁ, ꯏꯝꯐꯥꯜ ꯋꯦꯁ, ꯕꯤꯁꯅꯨꯄꯨꯔ, ꯀꯛꯆꯤꯡ, ꯖꯤꯔꯤꯕꯥꯝ ꯑꯃꯁꯨꯡ ꯊꯧꯕꯥꯜ ꯖꯤꯂꯥꯗ ꯏꯚꯤꯛꯁꯟꯒꯤ ꯊꯕꯛ ꯑꯀꯟꯕ ꯃꯑꯣꯡꯗ ꯆꯠꯊꯔꯤ꯫ ꯃꯤꯌꯥꯝꯒꯤ ꯇꯉꯥꯏꯐꯗꯕ ꯆꯠꯊꯣꯛ ꯆꯠꯁꯤꯟꯒꯤ ꯂꯝꯕꯤꯁꯤꯡ, ꯅꯦꯁꯅꯦꯜ ꯍꯥꯏꯋꯦ, ꯁ꯭ꯇꯦꯠ ꯑꯃꯁꯨꯡ ꯗꯤꯁꯇ꯭ꯔꯤꯛ ꯍꯥꯏꯋꯦ ꯑꯃꯗꯤ IVRꯒꯤ ꯅꯥꯛꯌꯦꯠꯇ ꯂꯝ ꯈꯣꯞꯆꯤꯟꯕ ꯑꯃꯗꯤ ꯗꯨꯀꯥꯟ ꯐꯝꯖꯤꯜꯂꯛꯄꯒꯤ ꯆꯥꯡ ꯍꯦꯟꯒꯠꯂꯛꯇꯨꯅ ꯃꯤꯌꯥꯝꯗ ꯃꯇꯝ ꯀꯌꯥꯒꯤ ꯃꯃꯥꯡꯗꯒꯤ ꯈꯨꯗꯣꯡꯆꯥꯗꯕ ꯊꯣꯛꯍꯟꯗꯨꯅ ꯂꯥꯛꯂꯤ꯫ ꯁꯔꯀꯥꯔꯅ ꯄꯥꯏꯈꯠꯂꯤꯕ ꯈꯣꯡꯊꯥꯡ ꯑꯁꯤꯒꯤ ꯃꯇꯥꯡꯗ ꯕꯤꯁꯅꯨꯄꯨꯔ ꯖꯤꯂꯥꯒꯤ ꯗꯤꯄ꯭ꯌꯨꯇꯤ ꯀꯃꯤꯁꯅꯔ ꯄꯨꯖꯥ ꯏꯂꯥꯡꯕꯝꯅ ꯑꯀꯥꯁꯕꯥꯅꯤ ꯏꯝꯐꯥꯜꯗ ꯑꯁꯨꯝꯅ ꯍꯥꯏ꯫ 7 ꯗꯦꯖꯇꯨꯒꯤ ꯃꯅꯨꯡꯗꯨꯗ ꯑꯦꯟꯀ꯭ꯔꯣꯆꯃꯦꯟꯠꯁꯀꯤ ꯍꯦꯟꯗꯣꯛꯄ ꯃꯌꯥꯝꯗꯣ ꯃꯁꯥ ꯃꯁꯥꯅ ꯈꯪꯅ ꯂꯧꯊꯣꯛꯆꯅꯕꯅ ꯑꯋꯦꯔꯅꯦꯁ ꯀꯦꯝꯄꯦꯟ ꯑꯃ ꯇꯧꯖꯈꯤ꯫ ꯁ꯭ꯄꯦꯁꯦꯜꯂꯤ ꯕꯖꯥꯔ ꯑꯦꯔꯤꯌꯥꯁꯤꯡꯗ, ꯑꯩꯈꯣꯏ ꯐꯨꯠꯄꯥꯠꯁꯤꯡꯗ ꯄꯣꯠ ꯃꯌꯥꯝ ꯄꯩꯁꯜꯂꯒ ꯗꯨꯀꯥꯟꯁꯤꯡ ꯐꯝꯖꯟꯕ ꯃꯌꯥꯝ ꯂꯧꯊꯣꯛꯍꯟꯕ ꯍꯧꯖꯔꯦ꯫ ꯑꯗꯨꯒ ꯃꯊꯪ ꯃꯊꯪ ꯀꯦꯝꯄꯦꯟ ꯆꯠꯊꯒꯅꯤ꯫ ꯑꯩꯈꯣꯏ ꯄꯕ꯭ꯂꯤꯛꯁꯤꯡꯗ ꯑꯄꯤꯜ ꯇꯧꯋꯦ, ꯃꯁꯥꯅ ꯈꯪ ꯂꯧꯊꯣꯛꯄꯤꯌꯣ, ꯅꯠꯇ꯭ꯔꯒꯗꯤ ꯑꯦꯟꯀ꯭ꯔꯣꯆꯃꯦꯟꯠ ꯗ꯭ꯔꯥꯏꯚꯇꯨꯗ ꯍꯥꯏꯔꯤꯡ ꯑꯣꯐ JCB, ꯑꯗꯩ ꯂꯦꯕꯔ, ꯑꯦꯟꯀ꯭ꯔꯣꯆꯃꯦꯟꯠ ꯇꯧꯔꯝꯃꯤꯕ ꯃꯤꯗꯨꯗꯒꯤ ꯑꯣꯏꯅ ꯄꯩꯁꯥꯗꯨꯁꯨ ꯂꯧꯈꯠꯀꯅꯤ꯫ ꯍꯧꯖꯤꯛ ꯁꯔꯀꯥꯔꯅ ꯄꯥꯏꯈꯠꯂꯤꯕ ꯊꯕꯛ ꯑꯁꯤꯗ ꯃꯤꯑꯣꯏ ꯈꯔꯅ ꯅꯤꯡꯗꯣꯟ ꯄꯣꯝꯅꯔꯕꯁꯨ, ꯂꯧꯈꯠꯂꯛꯂꯤꯕ ꯈꯣꯡꯊꯥꯡ ꯑꯁꯤꯗꯤ ꯑꯩꯈꯣꯏ ꯄꯨꯝꯅꯃꯛꯀꯤ ꯇꯨꯡꯒꯤ ꯌꯥꯏꯐꯕ ꯑꯣꯏꯒꯅꯤ ꯑꯃꯗꯤ ꯑꯥꯏꯟꯒꯤ ꯃꯥꯌꯣꯛꯇ ꯃꯤꯌꯥꯝꯒꯤ ꯂꯝ ꯈꯣꯞꯆꯤꯟꯕꯒꯤ ꯊꯧꯑꯣꯡ ꯆꯠꯊꯔꯛꯄ ꯌꯥꯗꯦ ꯍꯥꯏꯕꯗꯨ ꯃꯌꯦꯛ ꯁꯦꯡꯅ ꯇꯥꯛꯄꯅꯤ꯫ ꯃꯁꯤꯗ ꯃꯤꯄꯨꯝ ꯈꯨꯗꯤꯡꯃꯛꯅ ꯁꯔꯀꯥꯔꯒꯤ ꯈꯣꯡꯊꯥꯡ ꯑꯁꯤꯕꯨ ꯁꯧꯒꯠꯐꯝ ꯊꯣꯛꯏ꯫ ꯑꯀꯥꯁꯕꯥꯅꯤ ꯏꯝꯐꯥꯜꯒꯤ ꯄꯥꯎꯒꯤꯗꯃꯛ ꯅ꯭ꯌꯨꯁ ꯗꯦꯁꯛꯇꯒꯤ ꯋꯥꯏꯈꯣꯝ ꯆꯤꯇ꯭ꯔꯙꯅꯤ꯫ Employees State Insurance Corporation, ESICꯅ Scheme for Promotion of Registration of Employers and Employees, SPREE 2025 ꯍꯧꯗꯣꯛꯇꯨꯅ ꯁꯤꯟꯃꯤꯁꯤꯡꯗ social security coverage ꯄꯤꯕ ꯍꯦꯟꯒꯠꯍꯟꯅꯕ ꯊꯕꯛ ꯄꯥꯏꯈꯠꯂꯦ꯫ ESICꯅ ꯊꯥꯗꯣꯔꯛꯄ ꯆꯦꯔꯣꯜ ꯑꯃꯗ ꯍꯥꯏ, ꯁ꯭ꯀꯤꯝ ꯑꯁꯤꯅ ꯏꯝꯐꯥꯜ ꯏꯁ, ꯏꯝꯐꯥꯜ ꯋꯦꯁ, ꯊꯧꯕꯥꯜ, ꯕꯤꯁꯅꯨꯄꯨꯔ, ꯆꯨꯔꯆꯥꯟꯗꯄꯨꯔ, ꯀꯥꯡꯄꯣꯛꯄꯤ, ꯁꯦꯅꯥꯄꯇꯤ ꯑꯃꯁꯨꯡ ꯎꯈ꯭ꯔꯨꯜ ꯖꯤꯂꯥꯁꯤꯡꯗ ꯂꯩꯕ ꯁꯤꯟꯃꯤꯁꯤꯡꯗ ꯀꯥꯟꯅꯕ ꯐꯪꯍꯟꯒꯅꯤ꯫ ꯈꯣꯡꯊꯥꯡ ꯑꯁꯤꯅ ꯀꯟꯇ꯭ꯔꯦꯛ ꯑꯃꯗꯤ ꯇꯦꯝꯄꯔꯔꯤ ꯁ꯭ꯇꯥꯐ ꯌꯥꯎꯅ ꯔꯦꯖꯤꯁꯇꯔ ꯇꯧꯗ꯭ꯔꯤꯕ ꯁꯤꯟꯃꯤꯁꯤꯡ ꯑꯃꯗꯤ ꯊꯕꯛ ꯁꯨꯔꯝꯕꯗꯒꯤ ꯂꯦꯞꯂꯕ ꯁꯤꯟꯃꯤꯁꯤꯡꯗꯁꯨ ꯀꯥꯟꯅꯕꯁꯤꯡ ꯐꯪꯍꯟꯒꯅꯤ꯫ ꯁ꯭ꯀꯤꯝ ꯑꯁꯤꯒꯤꯗꯃꯛ ESICꯒꯤ ꯄꯣꯔꯇꯦꯜ ꯁ꯭ꯔꯝ ꯁꯨꯕꯤꯙꯥ ꯅꯠꯇ꯭ꯔꯒ MCA ꯄꯣꯔꯇꯦꯜꯗ ꯔꯦꯖꯤꯁꯇ꯭ꯔꯦꯁꯟ ꯇꯧꯒꯅꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯔꯣꯂꯦꯛꯁ, ꯔꯣꯂꯦꯛꯁ ꯇꯤꯜꯍꯥꯠ ꯍꯤꯗꯥꯛꯁꯤ ꯃꯅꯤꯄꯨꯔꯒꯤ ꯂꯧꯐꯝ ꯀꯌꯥꯗ ꯃꯥꯏ ꯄꯥꯛꯅ ꯆꯥꯡꯌꯦꯡ ꯇꯧꯔꯕ ꯇꯤꯜꯍꯥꯠ ꯍꯤꯗꯥꯛꯅꯤ꯫ ꯔꯣꯂꯦꯛꯁꯁꯤ ꯁꯤꯖꯤꯟꯅꯕꯅ ꯃꯌꯣꯜ ꯆꯤꯛꯄꯤ, ꯃꯅꯥ ꯀꯣꯟꯁꯤꯟꯕꯤ, ꯐꯧꯗ ꯇꯥꯕ ꯎꯇꯣꯡ ꯇꯤꯟ, ꯉꯥꯔꯣꯏ ꯀꯥꯕꯤ, ꯃꯔꯦꯛ ꯑꯉꯥꯡꯕꯤ, ꯋꯥꯏꯀꯨꯞ ꯃꯥꯟꯕꯤ, ꯏꯉꯦꯂꯥꯏ ꯆꯨꯕꯤ, ꯎꯁꯤꯡꯁꯥ ꯅꯝꯕꯤ ꯇꯤꯜ, ꯃꯍꯤ ꯆꯨꯞꯄ ꯇꯤꯜꯁꯤꯡꯗꯒꯤ ꯉꯥꯛꯊꯣꯛꯄ ꯉꯝꯃꯤ꯫ ꯌꯥꯝ ꯃꯔꯨ ꯑꯣꯏꯔꯤꯕ ꯑꯃꯅ, ꯃꯍꯧꯁꯥꯒꯤ ꯈꯜꯗ ꯑꯀꯥꯏꯕ ꯑꯃꯠꯇ ꯄꯤꯗꯦ꯫ ꯄꯝ ꯄꯣꯕꯒꯤ ꯑꯋꯥꯕ ꯑꯃ ꯁꯨꯛꯂꯩ ꯂꯩꯔꯔꯣꯏ꯫ ꯍꯥꯔ ꯅꯠꯇ꯭ꯔꯒ ꯂꯩꯉꯣꯏ ꯈꯔꯗ ꯌꯥꯜꯂꯒ ꯍꯦꯛꯇ ꯆꯥꯏꯕ ꯌꯥꯔꯦ꯫ ꯑꯗꯣꯝꯒꯤ ꯃꯅꯥꯛ ꯅꯛꯄ ꯇꯤꯜꯍꯥꯠ ꯍꯤꯗꯥꯛ ꯌꯣꯟꯕ ꯗꯨꯀꯥꯟ ꯈꯨꯗꯤꯡꯗ ꯁꯨꯡꯁꯣꯏ ꯁꯣꯏꯗꯅ ꯐꯪꯕꯤꯔꯒꯅꯤ꯫ ꯔꯣꯂꯦꯛꯁ, ꯂꯧꯃꯤꯁꯤꯡꯒꯤ ꯑꯁꯦꯡꯕ ꯃꯔꯨꯞ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯅꯤꯄꯨꯔꯗ ꯍꯧꯈꯤꯕ ꯖꯨꯟ 1ꯗꯒꯤ ꯁꯟꯗꯣꯛꯄ ꯍꯧꯔꯛꯈꯤꯕ ꯀꯣꯚꯤꯗ-19ꯒꯤ ꯂꯥꯏꯆꯠꯇ ꯄꯣꯖꯤꯇꯤꯚ ꯑꯣꯏꯈꯤꯕ ꯑꯄꯨꯟꯕ ꯃꯁꯤꯡ 351ꯒꯤ ꯃꯅꯨꯡꯗ 339 ꯅꯥꯕ ꯐꯒꯠꯂꯛꯈ꯭ꯔꯦ꯫ ꯍꯛꯁꯦꯜ ꯕꯤꯚꯥꯒꯀꯤ ꯆꯦꯔꯣꯜ ꯑꯃꯗ ꯍꯥꯏ, ꯉꯁꯤꯁꯨ ꯂꯥꯏꯅꯥ ꯑꯁꯤꯅ ꯅꯥꯔꯝꯕ ꯃꯤꯑꯣꯏ ꯇꯔꯨꯛ ꯅꯥꯕ ꯐꯒꯠꯂꯛꯈꯤ꯫ ꯍꯧꯖꯤꯛ ꯑꯦꯛꯇꯤꯚ ꯀꯦꯁ 14 ꯂꯩꯔꯤ꯫ ꯉꯁꯤꯒꯤ ꯑꯣꯏꯅ ꯃꯤꯑꯣꯏ ꯇꯔꯦꯠ ꯇꯦꯁ ꯇꯧꯕꯗ ꯃꯤꯑꯣꯏ ꯑꯃꯈꯛ ꯄꯣꯖꯤꯇꯤꯚ ꯑꯣꯏꯈꯤ꯫ ꯁꯦꯅꯥꯄꯇꯤ ꯗꯤꯁꯇ꯭ꯔꯤꯛ ꯁ꯭ꯇꯨꯗꯦꯟꯠꯁ ꯑꯦꯁꯣꯁꯤꯌꯦꯁꯟꯅ ꯖꯤꯂꯥ ꯑꯁꯤꯒꯤ ꯃꯅꯨꯡꯗ ꯂꯩꯔꯤꯕ ꯌꯦꯜꯍꯧꯃꯤ ꯅꯠꯇꯕ ꯃꯤꯇꯣꯞꯁꯤꯡ ꯃꯁꯛ ꯈꯪꯗꯣꯛꯅꯕ ꯑꯀꯟꯕ ꯊꯕꯛ ꯄꯥꯏꯈꯠꯄ ꯍꯧꯔꯦ꯫ ꯃꯍꯩꯔꯣꯏ ꯂꯨꯞ ꯑꯁꯤꯅ ꯃꯊꯪ ꯊꯥꯒꯤ 4ꯗꯒꯤ ꯃꯤꯇꯣꯞꯁꯤꯡ ꯈꯟꯗꯣꯛꯄ ꯍꯧꯔꯒꯅꯤ ꯍꯥꯏꯔꯤ꯫ ꯔꯥꯖ꯭ꯌꯄꯥꯜ ꯑꯖꯌ ꯀꯨꯃꯥꯔ ꯚꯜꯂꯥꯅ National Highways and Infrastructure Development Corporation Limitedꯀꯤ executive director N.S. ꯗꯌꯥꯕꯥꯜ ꯑꯃꯁꯨꯡ ꯃꯦꯅꯦꯖꯤꯡ ꯗꯤꯔꯦꯛꯇꯔ ꯗꯣꯛꯇꯔ ꯀꯤꯁꯟ ꯀꯨꯃꯥꯔꯒ ꯉꯁꯤ ꯏꯝꯐꯥꯜꯒꯤ ꯔꯥꯖ ꯚꯕꯟꯗ ꯎꯅꯗꯨꯅ ꯋꯥꯔꯤ ꯁꯥꯟꯅꯈ꯭ꯔꯦ꯫ ꯔꯥꯖ ꯚꯕꯟ ꯏꯝꯐꯥꯜꯒꯤ ꯆꯦꯔꯣꯜ ꯑꯃꯗ ꯍꯥꯏ, ꯎꯅꯕꯗꯨꯗ ꯅꯦꯁꯅꯦꯜ ꯍꯥꯏꯋꯦꯁꯤꯡꯗ ꯄꯥꯏꯈꯠꯂꯤꯕ ꯄ꯭ꯔꯣꯖꯦꯛꯁꯤꯡꯒꯤ ꯃꯇꯥꯡꯗ ꯀꯨꯞꯅ ꯈꯟꯅ ꯅꯩꯅꯈꯤ꯫ ꯃꯣꯙꯨ ꯑꯦꯟ ꯁꯅꯥꯍꯟꯕꯤ ꯃꯦꯃꯣꯔꯤꯌꯦꯜ ꯇ꯭ꯔꯁ ꯑꯃꯗꯤ ꯖꯦꯝ ꯄꯕ꯭ꯂꯤꯛ ꯁ꯭ꯀꯨꯜ ꯑꯅꯤꯅ ꯄꯨꯟꯅ ꯁꯤꯟꯗꯨꯅ ꯅꯣꯡꯃꯒꯤ ꯑꯣꯏꯕ ꯂꯦꯝꯅ ꯂꯥꯌꯦꯡꯕꯒꯤ ꯊꯧꯔꯝ ꯑꯃ ꯉꯁꯤ ꯄꯧꯔꯥꯕꯤꯗ ꯂꯩꯕ ꯁ꯭ꯀꯨꯜ ꯑꯁꯤꯗ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕ ꯗꯣꯛꯇꯔꯁꯤꯡꯅ ꯃꯤꯌꯥꯝꯗ ꯆꯤꯀꯟ ꯄꯣꯛꯁ ꯌꯥꯎꯅ ꯇꯣꯉꯥꯟ ꯇꯣꯉꯥꯟꯕ ꯂꯥꯏꯅꯥ ꯃꯈꯜꯁꯤꯡꯗꯒꯤ ꯆꯦꯛꯁꯤꯟꯅꯕ ꯋꯥꯐꯝ ꯀꯌꯥ ꯇꯥꯛꯄꯤ ꯇꯝꯕꯤꯈꯤ꯫ ꯀꯦꯝꯞ ꯑꯗꯨꯗ ꯃꯐꯝ ꯑꯗꯨꯒꯤ ꯈꯨꯟꯖꯥꯁꯤꯡ ꯑꯃꯗꯤ ꯁ꯭ꯀꯨꯜ ꯑꯁꯤꯒꯤ ꯃꯍꯩꯔꯣꯏ ꯄꯨꯟꯅ 120 ꯂꯣꯝ ꯂꯥꯌꯦꯡꯈꯤ ꯑꯃꯗꯤ ꯍꯤꯗꯥꯛ ꯂꯥꯡꯊꯛꯁꯤꯡꯁꯨ ꯌꯦꯟꯊꯣꯛꯈꯤ꯫ ꯔꯤꯝꯁ ꯏꯝꯐꯥꯜ ꯑꯃꯁꯨꯡ ꯌꯨꯔꯦꯝꯕꯝ ꯑꯄꯨꯟꯕ ꯀ꯭ꯂꯕꯅ ꯄꯨꯟꯅ ꯁꯤꯟꯗꯨꯅ ꯉꯁꯤ ꯃꯥꯂꯦꯝꯒꯤ ORS ꯅꯨꯃꯤꯠ ꯄꯥꯂꯟ ꯌꯨꯔꯦꯝꯕꯝ ꯑꯋꯥꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯑꯈꯪ ꯑꯍꯩ ꯀꯌꯥꯅ ORS ꯑꯃꯁꯨꯡ ꯖꯤꯡꯛꯀꯤ ꯀꯥꯟꯅꯕꯁꯤꯡ ꯃꯤꯌꯥꯝꯗ ꯅꯤꯡꯊꯤꯅ ꯈꯪꯍꯟꯈꯤ꯫ ꯁꯦꯟꯕꯥ ꯆꯍꯤ 2023-24ꯒꯤ ꯃꯤꯁꯟ ꯕꯥꯠꯁꯥꯂꯌꯥ ꯁ꯭ꯀꯤꯝꯒꯤ ꯃꯈꯥꯗ ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠ ꯇꯦꯡꯅꯧꯄꯜꯅ ꯁꯤꯟꯗꯨꯅ ꯅꯨꯃꯤꯠ ꯅꯤꯅꯤ ꯆꯨꯞꯅ ꯆꯠꯊꯔꯛꯄ ꯁ꯭ꯄꯣꯟꯁꯔꯁꯤꯞ ꯗꯤꯁꯇ꯭ꯔꯤꯕ꯭ꯌꯨꯁꯟ ꯄ꯭ꯔꯣꯒ꯭ꯔꯥꯝ ꯉꯁꯤ ꯂꯣꯏꯁꯤꯟꯈ꯭ꯔꯦ꯫ ꯇꯦꯡꯅꯧꯄꯜꯒꯤ ꯗꯦꯄꯨꯇꯤ ꯀꯃꯤꯁꯅꯔꯒꯤ ꯀꯟꯐꯔꯦꯟꯁ ꯍꯣꯜꯗ ꯄꯥꯡꯊꯣꯛꯄ ꯊꯧꯔꯝ ꯑꯗꯨꯗ ꯖꯤꯂꯥ ꯑꯁꯤꯒꯤ ꯗꯦꯄꯨꯇꯤ ꯀꯃꯤꯁꯅꯔ ꯑꯃꯗꯤ ꯗꯤꯁꯇ꯭ꯔꯤꯛ ꯆꯥꯏꯜ ꯄ꯭ꯔꯣꯇꯦꯛꯁꯟ ꯑꯣꯐꯤꯁꯔꯅꯆꯤꯡꯕ ꯃꯤꯑꯣꯏ ꯀꯌꯥ ꯁꯔꯨꯛ ꯌꯥꯈꯤ꯫ ꯄꯨꯟꯅ ꯑꯉꯥꯡ 60ꯗ ꯀꯥꯟꯅꯕꯁꯤꯡ ꯐꯪꯍꯟꯈꯤ꯫ ꯅꯝꯕꯣꯜ ꯀꯩꯊꯦꯜꯗ ꯗꯨꯀꯥꯟ ꯑꯃꯗꯤ ꯂꯨꯛꯃꯥꯏ ꯄꯥꯟꯗꯨꯅ ꯄꯣꯠ ꯌꯣꯜꯂꯤꯕꯁꯤꯡꯅ ꯑꯣꯟꯂꯥꯏꯟꯗ ꯄꯣꯠ ꯌꯣꯟꯕꯒꯤ ꯆꯠꯅꯕꯤꯕꯨ ꯌꯥꯅꯤꯡꯗꯕ ꯐꯣꯡꯗꯣꯛꯇꯨꯅ ꯋꯥꯀꯠ ꯃꯤꯐꯝ ꯑꯃ ꯐꯝꯈ꯭ꯔꯦ꯫ ꯑꯣꯟꯂꯥꯏꯟꯗ ꯄꯣꯠ ꯌꯣꯟꯕꯒꯤ ꯆꯠꯅꯕꯤꯅ ꯑꯄꯤꯛꯄ ꯀꯩꯊꯦꯜꯁꯤꯡꯗ ꯀꯔꯕꯥꯔ ꯃꯆꯥ ꯃꯆꯥ ꯇꯧꯖꯔꯤꯕꯁꯤꯡꯗ ꯆꯥꯎꯅ ꯆꯩꯊꯦꯡ ꯄꯤꯔꯤ ꯍꯥꯏꯅ ꯋꯥꯀꯠ ꯃꯤꯐꯝ ꯑꯗꯨꯗ ꯁꯔꯨꯛ ꯌꯥꯈꯤꯕꯁꯤꯡꯅ ꯐꯣꯡꯗꯣꯛꯅꯈꯤ꯫ ꯃꯅꯤꯄꯨꯔ ꯁ꯭ꯇꯦꯠ ꯀꯂꯥ ꯑꯦꯀꯥꯗꯃꯤꯒꯤ 2024-25ꯒꯤ ꯁ꯭ꯀꯣꯂꯔꯁꯤꯞ ꯐꯪꯒꯗꯕ ꯑꯥꯔꯇꯤꯁꯁꯤꯡꯒꯤ ꯃꯤꯡ ꯂꯥꯎꯊꯣꯛꯂꯦ꯫ ꯑꯀꯨꯞꯄ ꯃꯔꯣꯜ ꯑꯦꯀꯥꯗꯃꯤ ꯑꯁꯤꯒꯤ ꯋꯦꯕꯁꯥꯏꯠꯇꯒꯤ ꯐꯪꯒꯅꯤ ꯍꯥꯏꯔꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯀꯦꯟꯗ꯭ꯔꯒꯤ ꯀꯦꯃꯤꯀꯦꯜꯁ ꯑꯦꯟ ꯐꯔꯇꯤꯂꯥꯏꯖꯔꯁꯀꯤ ꯔꯥꯖ꯭ꯌ ꯃꯟꯇ꯭ꯔꯤ ꯑꯅꯨꯄ꯭ꯔꯤꯌꯥ ꯄꯇꯦꯜꯅ ꯍꯥꯏꯔꯤ, ꯀꯨꯝꯖꯥ 2027ꯀꯤ ꯃꯥꯔꯆ ꯐꯥꯎꯕꯒꯤ ꯃꯅꯨꯡꯗ ꯂꯩꯕꯥꯛ ꯑꯁꯤꯗ ꯖꯟ ꯑꯧꯁꯥꯙꯤ ꯀꯦꯟꯗ꯭ꯔ 25,000 ꯍꯥꯡꯗꯣꯛꯅꯕ ꯄꯥꯟꯗꯝ ꯊꯝꯂꯤ꯫ ꯔꯥꯖ꯭ꯌ ꯁꯚꯥꯗ ꯉꯁꯤ ꯏꯗꯨꯅ ꯄꯤꯕ ꯄꯥꯎꯈꯨꯝ ꯑꯃꯗ ꯃꯍꯥꯛꯅ ꯍꯥꯏ, ꯄ꯭ꯔꯙꯥꯟ ꯃꯟꯇ꯭ꯔꯤ ꯚꯥꯔꯇꯤꯌ ꯖꯟ ꯑꯧꯁꯥꯙꯤ ꯄꯔꯤꯌꯣꯖꯅꯥ ꯁ꯭ꯀꯤꯝꯒꯤ ꯃꯈꯥꯗ ꯆꯍꯤ ꯑꯁꯤꯒꯤ ꯖꯨꯟ 30 ꯐꯥꯎꯕꯗ ꯖꯟ ꯑꯧꯁꯥꯙꯤ ꯀꯦꯟꯗ꯭ꯔ 16,912 ꯍꯥꯡꯗꯣꯛꯈ꯭ꯔꯦ꯫ ꯁ꯭ꯀꯤꯝ ꯑꯁꯤ ꯄꯥꯏꯈꯠꯄꯒꯤ ꯃꯔꯨꯑꯣꯏꯕ ꯄꯥꯟꯗꯝꯗꯤ ꯑꯐꯕ ꯍꯤꯗꯥꯛ ꯂꯥꯡꯊꯛꯁꯤꯡ ꯑꯇꯥꯕ ꯃꯃꯜꯗ ꯃꯤꯌꯥꯝꯗ ꯐꯪꯍꯟꯕꯅꯤ꯫ ꯃꯍꯥꯛꯅ ꯍꯥꯏ, ꯁ꯭ꯀꯤꯝ ꯑꯁꯤꯒꯤ ꯃꯈꯥꯗ ꯍꯧꯈꯤꯕ ꯆꯍꯤ 11ꯗ ꯃꯤꯆꯝ ꯃꯤꯌꯥꯝꯒꯤ ꯁꯦꯟꯐꯝ ꯂꯨꯄꯥ ꯀꯣꯇꯤ 38,000 ꯂꯣꯝ ꯀꯟꯕ ꯉꯝꯂꯦ꯫ ꯄꯍꯜꯒꯥꯝ ꯇꯦꯔꯣꯔꯤꯁ ꯑꯦꯇꯦꯛꯀꯤ ꯃꯇꯨꯡꯗ ꯚꯥꯔꯠꯅ ꯆꯠꯊꯈꯤꯕ ꯑꯃꯗꯤ ꯆꯥꯎꯅ ꯃꯥꯏ ꯄꯥꯛꯈꯤꯕ ꯑꯣꯄꯔꯦꯁꯟ ꯁꯤꯟꯗꯨꯔꯒꯤ ꯃꯇꯥꯡꯗ ꯉꯁꯤ ꯔꯥꯖ꯭ꯌ ꯁꯚꯥꯗ ꯈꯟꯅ ꯅꯩꯅꯈ꯭ꯔꯦ꯫ ꯁꯚꯥꯗ ꯋꯥꯐꯝ ꯑꯁꯤꯒꯤ ꯃꯇꯥꯡꯗ ꯈꯟꯅꯕꯗ ꯁꯔꯨꯛ ꯌꯥꯔꯗꯨꯅ ꯉꯥꯛꯁꯦꯜ ꯃꯟꯇ꯭ꯔꯤ ꯔꯥꯖꯅꯥꯊ ꯁꯤꯡꯅ ꯍꯥꯏ, ꯄꯍꯜꯒꯥꯝꯗ ꯇꯦꯔꯣꯔꯤꯁꯁꯤꯡꯅ ꯃꯤꯆꯝ 26 ꯇꯝꯊꯤꯅ ꯍꯥꯠꯈꯤꯕ ꯑꯗꯨꯒꯤ ꯄꯥꯎꯈꯨꯝ ꯑꯣꯏꯅ ꯚꯥꯔꯠ ꯂꯥꯟꯃꯤ ꯑꯃꯁꯨꯡ ꯁꯦꯀ꯭ꯌꯨꯔꯤꯇꯤ ꯐꯣꯔꯁꯅ ꯑꯣꯄꯔꯦꯁꯟ ꯁꯤꯟꯗꯨꯔ ꯃꯥꯏ ꯄꯥꯛꯅ ꯄꯥꯡꯊꯣꯛꯈꯤꯕ ꯑꯗꯨ ꯊꯥꯒꯠꯅꯤꯡꯉꯥꯏꯅꯤ꯫ ꯃꯍꯥꯛꯅ ꯍꯥꯏ, ꯑꯣꯄꯔꯦꯁꯟ ꯁꯤꯟꯗꯨꯔꯒꯤ ꯃꯔꯨꯑꯣꯏꯕ ꯄꯥꯟꯗꯝꯗꯤ ꯇꯦꯔꯣꯔꯤꯁꯁꯤꯡꯒꯤ ꯂꯣꯠꯐꯝ ꯊꯨꯒꯥꯏꯕ ꯑꯃꯁꯨꯡ ꯇꯦꯔꯣꯔꯤꯖꯝꯒꯤ ꯊꯧꯑꯣꯡꯁꯤꯡꯕꯨ ꯚꯥꯔꯠꯅ ꯀꯩꯗꯧꯅꯨꯡꯗ ꯈꯥꯡꯗꯨꯅ ꯂꯩꯊꯣꯛꯂꯣꯏ ꯍꯥꯏꯕ ꯚꯥꯔꯠꯀꯤ ꯑꯀꯟꯕ ꯄꯥꯎꯖꯦꯜ ꯑꯗꯨ ꯄꯤꯕꯅꯤ꯫ ꯑꯁꯤꯒꯨꯝꯕ ꯈꯣꯡꯊꯥꯡꯁꯤꯡ ꯑꯁꯤ ꯂꯩꯕꯥꯛ ꯑꯁꯤꯒꯤ ꯇꯨꯡꯒꯤ ꯂꯥꯏꯕꯛ ꯂꯦꯞꯅꯕꯒꯤꯗꯃꯛ ꯇꯉꯥꯏꯐꯗꯕ ꯑꯃꯅꯤ ꯍꯥꯏꯅꯁꯨ ꯁ꯭ꯔꯤ ꯁꯤꯡꯅ ꯃꯈꯥ ꯇꯥꯅ ꯐꯣꯡꯗꯣꯛꯈꯤ꯫ ꯍꯧꯖꯤꯛ ꯁꯥꯟꯅꯕꯒꯤ ꯄꯥꯎ ꯋꯥꯏꯈꯣꯝ ꯆꯤꯇ꯭ꯔꯙꯥꯅꯤꯗꯒꯤ꯫ ꯚꯥꯔꯠꯀꯤ ꯅꯨꯄꯤ ꯆꯦꯁ ꯁꯥꯟꯅꯔꯣꯏ ꯕꯤꯗ꯭ꯌꯥ ꯗꯦꯁꯃꯨꯈꯅ ꯐꯦꯗꯔꯦꯁꯟ ꯏꯟꯇꯔꯅꯦꯁꯅꯦꯜ ꯗꯦꯁ ꯏꯆꯦꯛꯁ ꯐꯤꯗꯦ ꯋꯤꯃꯦꯟ ꯋꯥꯔꯜ ꯀꯞꯀꯤ ꯇꯥꯏꯇꯜ ꯂꯧꯈ꯭ꯔꯦ꯫ ꯃꯍꯥꯛꯅ ꯃꯥꯂꯦꯝꯒꯤ ꯂꯦꯝꯖꯅꯤꯡꯉꯥꯏ ꯑꯣꯏꯔꯕ ꯆꯦꯁ ꯃꯁꯥꯟꯅꯒꯤ ꯋꯥꯔꯜ ꯀꯞ ꯇꯥꯏꯇꯜ ꯑꯁꯤ ꯂꯧꯕ ꯚꯥꯔꯠꯀꯤ ꯑꯍꯥꯟꯕ ꯅꯨꯄꯤ ꯑꯣꯏꯔꯦ꯫ ꯖꯣꯔꯖꯤꯌꯥꯒꯤ ꯕꯥꯀꯨꯃꯤ ꯁꯍꯔꯗ ꯍꯧꯈꯤꯕ ꯅꯨꯃꯤꯠ ꯍꯨꯝꯅꯤꯗꯒꯤ ꯆꯠꯊꯔꯛꯈꯤꯕ ꯃꯦꯆꯇ ꯑꯇꯣꯞꯄ ꯚꯥꯔꯠꯀꯤ ꯆꯦꯁ ꯅꯨꯄꯤ ꯁꯥꯟꯅꯔꯣꯏ ꯀꯣꯅꯦꯔꯨ ꯍꯝꯄꯤꯕꯨ ꯕꯤꯗ꯭ꯌꯥ ꯗꯦꯁꯃꯨꯈꯅ ꯁ꯭ꯀꯣꯔ 2.5 ꯑꯃꯁꯨꯡ 1.5ꯗ ꯃꯥꯏꯊꯤꯕ ꯄꯤꯈꯤ꯫ ꯑꯃꯔꯣꯝꯗ, ꯔꯥꯁꯇ꯭ꯔꯄꯇꯤ ꯗ꯭ꯔꯧꯄꯗꯤ ꯃꯨꯔꯃꯨꯅ ꯐꯤꯗꯦ ꯋꯤꯃꯦꯟꯁ ꯋꯥꯔꯜ ꯀꯞ 2025ꯒꯤ ꯋꯤꯅꯔ ꯑꯃꯁꯨꯡ ꯔꯅꯔꯁ ꯑꯞ ꯑꯣꯏꯔꯤꯕ ꯚꯥꯔꯠꯀꯤ ꯅꯨꯄꯤ ꯆꯦꯁ ꯁꯥꯟꯅꯔꯣꯏ ꯑꯅꯤꯕꯨ ꯃꯈꯣꯏꯒꯤ ꯃꯥꯏ ꯄꯥꯛꯄ ꯑꯗꯨꯗ ꯅꯨꯡꯉꯥꯏꯕ ꯐꯣꯡꯗꯣꯛꯈ꯭ꯔꯦ꯫ ꯄꯟꯖꯥꯕꯀꯤ ꯑꯃ꯭ꯔꯤꯠꯁꯔꯗ ꯆꯠꯊꯔꯤꯕ Junior Boys National Football Championship for Doctor B.C. Roy Trophy 2025ꯒꯤ ꯍꯌꯦꯡ ꯐꯥꯏꯅꯦꯜ ꯃꯦꯆꯇ ꯃꯅꯤꯄꯨꯔꯅ ꯋꯦꯁ ꯕꯦꯡꯒꯣꯜꯒ ꯊꯦꯡꯅꯔꯒꯅꯤ꯫ ꯉꯔꯥꯡ ꯁꯦꯃꯤ ꯐꯥꯏꯅꯦꯜ ꯃꯦꯆ ꯑꯃꯗ ꯃꯅꯤꯄꯨꯔꯅ ꯗꯦꯜꯂꯤꯕꯨ ꯄꯥꯟꯖꯜ 7-6ꯇ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯃꯔꯤꯔꯛ ꯁꯨꯕ ꯁꯥꯎꯊ ꯑꯦꯁꯤꯌꯟ ꯏꯟꯇꯔꯅꯦꯁꯅꯦꯜ ꯒꯦꯝꯁ 2025 ꯅꯦꯄꯥꯜꯒꯤ ꯀꯣꯅꯨꯡ ꯀꯥꯊꯃꯟꯗꯨꯒꯤ ꯕꯦꯡꯀ꯭ꯋꯦꯠ ꯍꯣꯜꯗ ꯁꯦꯞꯇꯦꯝꯕꯔ ꯇꯥꯡ 10ꯗꯒꯤ ꯍꯧꯔꯒꯅꯤ꯫ ꯃꯅꯤꯄꯨꯔꯒꯤ ꯑꯣꯏꯅ ꯏꯚꯦꯟꯠ ꯑꯁꯤꯗ ꯁꯔꯨꯛ ꯌꯥꯅꯕ ꯈꯟꯒꯠꯂꯕ ꯁꯥꯟꯅꯔꯣꯏꯁꯤꯡꯅ ꯖꯨꯂꯥꯏ 27ꯇꯒꯤ 30 ꯐꯥꯎꯕꯒꯤ ꯃꯅꯨꯡꯗ ꯁꯤꯡꯖꯃꯩ ꯆꯤꯉꯥꯃꯊꯛꯇ ꯂꯩꯕ ꯑꯣꯜ ꯁ꯭ꯄꯣꯔꯠꯁ ꯒꯦꯝꯁ ꯐꯦꯗꯔꯦꯁꯟꯒꯤ ꯕ꯭ꯔꯥꯟꯆ ꯑꯣꯐꯤꯁꯇ ꯂꯥꯛꯇꯨꯅ ꯔꯤꯄꯣꯔꯠ ꯇꯧꯅꯕ Indian All Sports Games Federation, IASGFꯀꯤ general ꯁꯦꯀ꯭ꯔꯦꯇꯔꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯀꯤꯔꯟ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯗꯨꯔꯥꯟ ꯀꯞ 2025ꯒꯤ ꯏꯝꯐꯥꯜ ꯂꯦꯒ ꯍꯌꯦꯡꯗꯒꯤ ꯏꯝꯐꯥꯜꯒꯤ ꯈꯨꯃꯟ ꯂꯝꯄꯥꯛ ꯃꯦꯟ ꯁ꯭ꯇꯦꯗꯤꯌꯝꯗ ꯍꯧꯔꯒꯅꯤ꯫ ꯀꯦꯟꯗ꯭ꯔꯒꯤ ꯁꯤꯛꯁꯥ ꯃꯟꯇ꯭ꯔꯤ ꯙꯔꯃꯦꯟꯗ꯭ꯔ ꯄ꯭ꯔꯙꯥꯟꯅ ꯃꯅꯤꯄꯨꯔꯒꯤ ꯇꯣꯉꯥꯟ ꯇꯣꯉꯥꯟꯕ ꯖꯤꯂꯥꯁꯤꯡꯗ ꯚꯔꯆꯨꯑꯦꯜ ꯑꯣꯏꯅ ꯁ꯭ꯀꯨꯜ ꯑꯃꯁꯨꯡ ꯍꯣꯁꯇꯦꯜꯁꯤꯡ ꯁꯥꯅꯅꯕ ꯎꯔꯦꯞ ꯎꯌꯨꯡ ꯇꯝꯈ꯭ꯔꯦ꯫ ꯃꯐꯝ ꯀꯌꯥꯗ ꯂꯝ ꯈꯣꯞꯆꯤꯟꯗꯨꯅ ꯁꯥꯖꯤꯜꯂꯤꯕꯁꯤꯡ ꯇꯛꯊꯣꯛꯄꯒꯤ ꯊꯕꯛ ꯂꯦꯞꯇꯅ ꯆꯠꯊꯔꯤ꯫ ꯃꯅꯤꯄꯨꯔꯗ ꯉꯁꯤ ꯃꯤꯑꯣꯏ ꯑꯃꯈꯛ ꯀꯣꯚꯤꯗ-19 ꯄꯣꯖꯤꯇꯤꯚ ꯑꯣꯏꯈꯤ, ꯑꯦꯛꯇꯤꯚ ꯀꯦꯁ 14 ꯂꯩꯔꯤ꯫ ꯑꯃꯁꯨꯡ ꯀꯦꯟꯗ꯭ꯔꯅ ꯍꯥꯏꯔꯤ, ꯀꯨꯝꯖꯥ 2027ꯀꯤ ꯃꯥꯔꯆ ꯐꯥꯎꯕꯒꯤ ꯃꯅꯨꯡꯗ ꯂꯩꯕꯥꯛ ꯑꯁꯤꯗ ꯖꯟ ꯑꯧꯁꯥꯙꯤ ꯀꯦꯟꯗ꯭ꯔ 25,000 ꯍꯥꯡꯗꯣꯛꯅꯕ ꯄꯥꯟꯗꯝ ꯊꯝꯂꯤ꯫ ꯄꯥꯎ ꯂꯣꯏꯖꯔꯦ꯫